ꯑꯩꯈꯣꯏ ꯃꯣꯏꯅ ꯃꯤ ꯎꯁꯤꯠꯇꯕꯁꯤꯒꯤ ꯆꯥꯡꯁꯦ ꯑꯗꯨꯝ ꯍꯦꯜꯂꯛꯑꯦꯕꯀꯣ꯫ ꯑꯗꯨꯅ ꯃꯣꯏꯅ ꯂꯥꯟꯁꯤ ꯉꯝꯒꯅꯤ, ꯃꯩꯇꯩꯗꯤ ꯃꯄꯥꯡꯒꯜ ꯌꯥꯝ ꯁꯣꯜꯂꯕꯅꯤ, ꯀꯔꯤꯝ ꯂꯩꯇꯕꯅꯦꯅ ꯃꯣꯏꯅ ꯂꯧꯔꯨꯕꯅꯦꯕꯀꯣ꯫ ꯁꯤꯅ ꯃꯔꯝ ꯑꯣꯏꯔꯀꯥꯟꯗ ꯃꯩꯇꯩꯁꯤ ꯍꯜꯂꯛꯀꯅꯤ, ꯃꯣꯏꯅ ꯆꯠꯄ ꯃꯥꯏꯀꯩꯗ ꯆꯠꯄ ꯌꯥꯅꯤꯅ ꯈꯜꯂꯨꯕꯅꯤ꯫ ꯊꯥꯖꯗꯕ ꯄꯣꯠ ꯑꯃꯅꯦꯕꯀꯣ꯫ ꯑꯗꯨꯃꯥꯏꯅ ꯇꯧꯔꯛꯄꯅꯤ꯫ ꯑꯗꯣ ꯃꯩꯇꯩꯗꯤ ꯃꯌꯥꯝꯅ ꯈꯪꯕꯤꯅꯨꯡꯉꯥꯏ, ꯊꯥꯏꯅ ꯃꯃꯥꯡꯉꯩꯗꯒꯤ ꯆꯍꯤ 7 ꯈꯨꯟꯗꯥꯛꯄ ꯍꯥꯛꯇꯛꯇꯒꯤ ꯑꯩꯈꯣꯏꯗꯤ ꯑꯗꯨꯝ ꯏꯁꯥꯁꯤꯗ ꯂꯥꯟꯒ ꯁꯥꯒꯣꯟꯅꯔꯒ ꯂꯥꯛꯄ ꯄꯣꯠ ꯑꯃꯅꯤꯅ ꯃꯩꯇꯩꯁꯤ ꯀꯣꯟꯅ ꯃꯄꯥꯡꯒꯜꯗꯨ ꯐꯨꯗꯣꯔꯛꯄꯅꯤ꯫ ꯐꯨꯗꯣꯔꯛꯄꯗ ꯌꯥꯝ ꯀꯜꯂꯦ ꯑꯗꯨ ꯀꯣꯟꯅ ꯈꯪꯉꯛꯄꯩ ꯋꯥꯅꯦꯕꯀꯣ꯫ ꯁꯤꯃ ꯂꯩꯔꯦ꯫ ꯑꯗꯨꯗꯤ ꯀꯔꯤꯅꯣ? ꯁꯥꯡꯉꯕ ꯃꯇꯝ ꯑꯃ, ꯊꯥ 4-5 ꯐꯥꯎꯕꯁꯤ ꯃꯅꯤꯄꯨꯔꯗ ꯊꯣꯛꯏꯕ ꯀꯥꯡꯂꯨꯞꯀꯤ ꯏꯔꯥꯡꯁꯤ ꯏꯟꯗꯤꯌꯥꯅ ꯂꯥꯛꯁꯤꯟꯕ ꯉꯝꯗꯦ꯫ ꯃꯅꯤꯄꯨꯔ ꯒꯚꯔꯟꯃꯦꯟ ꯇꯣꯛꯑꯁꯤ꯫ ꯀꯩꯒꯤꯅꯣ ꯍꯥꯏꯀꯥꯟꯗ ꯂꯣ ꯑꯦꯟ ꯑꯣꯔꯗꯔ ꯉꯥꯛꯄꯒꯤ ꯊꯧꯗꯥꯡꯁꯦ ꯁ꯭ꯇꯦꯠ ꯒꯚꯔꯟꯃꯦꯟꯇ ꯂꯩ꯫ ꯃꯁꯤ ꯀꯅꯥꯅ ꯄꯤ? ꯀꯟꯁꯇꯤꯇ꯭ꯌꯨꯁꯟꯅ ꯄꯤꯕꯅꯦꯕꯀꯣ꯫ ꯀꯟꯁꯇꯤꯇ꯭ꯌꯨꯁꯟꯅ ꯂꯣ ꯑꯦꯟ ꯑꯣꯔꯗꯔ ꯉꯥꯛꯄꯒꯤ ꯊꯧꯗꯥꯡꯁꯦ ꯃꯅꯤꯄꯨꯔ ꯒꯚꯔꯟꯃꯦꯟꯇ ꯄꯤꯕ ꯇꯥꯔꯒꯁꯨ, ꯍꯧꯖꯤꯛꯇꯤ ꯃꯅꯤꯄꯨꯔ ꯒꯚꯔꯟꯃꯦꯟꯇꯒꯤ ꯁꯦꯟꯇ꯭ꯔꯦꯜ ꯒꯚꯔꯟꯃꯦꯟ